ꯑꯍꯥꯟꯕꯃꯛꯇꯗ ꯋꯥꯔꯤꯕꯨ ꯇꯥꯕꯤꯔꯤꯕ ꯈꯨꯗꯤꯡꯃꯛꯄꯨ ꯏꯀꯣꯛꯅꯅ ꯈꯨꯔꯨꯝꯖꯔꯤ꯫ ꯋꯥꯔꯤ ꯑꯁꯤ ꯑꯩꯅ ꯄꯥꯔꯛꯄ ꯃꯇꯝꯗ ꯁꯣꯏꯈꯤꯕ ꯂꯥꯟꯈꯤꯕ ꯌꯥꯎꯔꯕꯁꯨ ꯉꯥꯛꯄꯤꯒꯅꯤ꯫ ꯍꯧꯖꯤꯛ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯐꯤ ꯇꯨꯕ ꯅꯨꯄꯥ ꯑꯃ ꯂꯩꯔꯝꯃꯤ꯫ ꯃꯍꯥꯛ ꯑꯁꯤ ꯍꯣꯠꯅꯕ ꯌꯥꯝꯅ ꯀꯜꯂꯝꯃꯤ, ꯂꯧꯁꯤꯡꯁꯨ ꯌꯥꯝꯅ ꯂꯩꯔꯝꯃꯤ, ꯑꯗꯨꯒ ꯍꯩꯁꯨ ꯌꯥꯝꯅ ꯁꯤꯡꯕ ꯃꯤꯁꯛ ꯑꯃ ꯑꯣꯏꯔꯝꯃꯤ꯫ ꯑꯗꯨꯕꯨ ꯅꯨꯡꯉꯥꯏ ꯌꯥꯏꯐꯕ, ꯋꯥꯠꯇ ꯄꯥꯗꯕ ꯍꯥꯏꯕꯗꯨꯃꯗꯤ ꯑꯣꯏꯔꯝꯗꯦ꯫ ꯃꯍꯥꯛꯅ ꯍꯣꯠꯅꯔꯤꯕ ꯃꯇꯤꯛ ꯄꯩꯁꯥ ꯆꯠꯄ ꯍꯦꯜꯂꯝꯃꯤ, ꯑꯗꯨꯒ ꯌꯨꯝꯒꯤ ꯑꯋꯥꯠꯄ ꯃꯦꯟꯁꯤꯟꯅꯕ ꯍꯣꯠꯅꯕꯗ ꯇꯨꯡꯁꯤꯟꯕ ꯁꯨꯡꯉꯝ ꯉꯝꯂꯝꯗꯦ꯫ ꯅꯣꯡꯃꯗꯤ ꯀꯝꯗꯧꯒꯦ ꯍꯥꯏꯕꯗ, ꯐꯤ ꯇꯨꯕ ꯅꯨꯄꯥ ꯑꯗꯨ ꯑꯌꯨꯛ ꯑꯃ ꯄꯣꯠꯐꯝꯗ ꯇꯜ ꯆꯥꯒꯦ ꯍꯥꯏꯗꯨꯅ ꯇꯜ ꯆꯥꯕ ꯆꯪꯂꯝꯃꯤ꯫ ꯃꯗꯨꯗ ꯄꯣꯠꯐꯝ ꯐꯝꯂꯤꯕ ꯃꯤ ꯑꯗꯨꯗ, "ꯏꯅꯦ, ꯇꯜ ꯆꯥꯒꯦ, ꯇꯜ ꯑꯃꯒ ꯆꯥ ꯑꯃꯒꯗ ꯄꯤꯌꯨ" ꯍꯥꯏꯗꯨꯅ ꯍꯥꯏꯔꯝꯃꯤ꯫ ꯃꯗꯨꯗꯒꯤꯗꯤ ꯇꯜ ꯑꯗꯨ ꯄꯣꯠꯐꯝ ꯐꯝꯕꯤ ꯅꯨꯄꯤ ꯑꯗꯨꯅ ꯄꯨꯊꯣꯔꯛꯇꯨꯅ ꯅꯨꯄꯥ ꯑꯗꯨꯗ ꯄꯤꯔꯦ꯫ ꯇꯥꯟꯖꯥꯗꯨꯗ ꯅꯨꯄꯥ ꯑꯁꯤꯅ ꯇꯜ ꯆꯥꯒꯦ ꯇꯧꯕꯁꯤꯗ ꯍꯌꯤꯡ ꯃꯌꯥꯝ ꯑꯃ ꯄꯥꯏꯁꯤꯜꯂꯛꯇꯨꯅ ꯃꯥꯅ ꯆꯥꯒꯗꯕ ꯇꯜ ꯑꯗꯨꯗ ꯇꯣꯡꯁꯤꯜꯂꯛꯂꯝꯃꯤ꯫ ꯃꯥꯅ ꯍꯌꯤꯡꯁꯤꯡ ꯑꯗꯨ ꯃꯈꯨꯠꯅ ꯍꯥꯏꯗꯣꯛꯇꯨꯅ ꯇꯥꯟꯊꯣꯛꯂꯦ꯫ ꯑꯗꯨꯕꯨ ꯃꯥꯅ ꯐꯅ ꯇꯥꯟꯊꯣꯛꯂꯕꯁꯨ ꯍꯌꯤꯡꯁꯤꯡ ꯑꯗꯨ ꯑꯃꯨꯛ ꯍꯦꯛꯇ ꯄꯥꯏꯁꯤꯜꯂꯛꯇꯨꯅ ꯍꯦꯛꯇ ꯍꯌꯤꯡꯁꯤꯡ ꯑꯗꯨꯅ ꯇꯜ ꯑꯗꯨꯗ ꯍꯦꯛꯇ ꯇꯣꯡꯉꯤ꯫ ꯅꯨꯄꯥ ꯑꯁꯤ ꯑꯗꯨꯗꯒꯤꯗꯤ ꯌꯥꯝꯅ ꯁꯥꯎꯔꯛꯂꯦ꯫ "ꯍꯦꯔꯥ, ꯑꯁ, ꯏ ꯌꯥꯝ ꯀꯥꯏꯗ꯫ ꯃꯁꯤꯒꯤ ꯍꯌꯤꯡꯁꯤꯡ ꯑꯁꯦ ꯃꯁꯤꯗ ꯍꯥꯠꯂꯒ ꯂꯣꯏꯔꯦꯗ" ꯍꯥꯏꯗꯅ ꯍꯌꯤꯡꯁꯤꯡ ꯑꯗꯨ ꯇꯜ ꯑꯗꯨꯗ ꯐꯖꯅ ꯇꯣꯡꯍꯜꯂꯦ, ꯑꯗꯨꯒ ꯈꯨꯕꯥꯛ ꯑꯅꯤꯗꯨꯅ ꯐꯥꯛ ꯂꯥꯎꯅ ꯊꯥꯕꯗꯒꯤꯗꯤ ꯍꯌꯤꯡ ꯈꯔ ꯁꯤꯔꯦ꯫ ꯃꯥꯅ ꯑꯁꯤꯕ ꯍꯌꯤꯡꯁꯤꯡ ꯑꯗꯨ ꯀꯌꯥ ꯁꯨꯒꯦ ꯍꯥꯏꯗꯨꯅ ꯃꯁꯤꯡ ꯊꯤꯔꯝꯃꯤ꯫ ꯃꯗꯨꯗꯒꯤꯗꯤ ꯍꯌꯤꯡꯁꯤꯡ ꯑꯗꯨ ꯇꯔꯦꯠ ꯁꯨꯔꯝꯂꯦ꯫ ꯃꯥꯒꯤ ꯃꯈꯨꯠꯅ ꯊꯥꯕꯗ ꯍꯌꯤꯡ ꯇꯔꯦꯠ ꯁꯤꯔꯝꯂꯦ꯫ ꯃꯗꯨꯗꯒꯤꯗꯤ ꯃꯉꯣꯟꯗ ꯋꯥꯈꯜ ꯑꯃ ꯂꯥꯛꯂꯦ꯫ ꯅꯨꯄꯥ ꯑꯁꯤꯅ ꯈꯜꯂꯤ, "ꯏꯁ, ꯑꯩꯒꯤ ꯈꯨꯠꯁꯤꯅ ꯊꯥꯕꯗ ꯍꯌꯤꯡ ꯇꯔꯦꯠ ꯍꯥꯠꯄ ꯉꯝꯂꯕ? ꯃꯁꯤꯗꯕꯨ ꯑꯩꯅ ꯀꯩꯗꯧꯕꯒꯤ ꯋꯥꯅ ꯇꯣꯟꯅ ꯍꯤꯡꯗꯣꯏꯅꯣ? ꯃꯁꯤꯗꯤ ꯀꯥꯟꯅꯗꯦ꯫ ꯂꯪꯐꯩ ꯆꯠꯂꯒ ꯏꯔꯥꯏꯕꯛ ꯍꯦꯛꯇ ꯌꯦꯡꯂꯨꯔꯒꯦ" ꯍꯥꯏꯅ ꯃꯥꯒꯤ ꯋꯥꯈꯜꯗ ꯆꯞ ꯌꯨꯡꯅ ꯈꯟꯈ꯭ꯔꯦ꯫ ꯃꯗꯨꯗꯒꯤꯗꯤ ꯃꯥꯅ ꯈꯧꯖꯥꯎ ꯑꯃ ꯂꯪꯐꯩ ꯆꯠꯄꯗ ꯄꯨꯅꯕ ꯇꯨꯔꯝꯃꯤ, ꯑꯗꯨꯒ ꯈꯧꯖꯥꯎ ꯑꯗꯨꯗ ꯑꯃꯨꯛꯇ ꯇꯔꯦꯠ ꯍꯥꯠꯄ ꯉꯝꯕ ꯍꯥꯏꯅ ꯆꯥꯎꯅ ꯊꯥꯖꯤꯜꯂꯝꯃꯤ꯫ ꯑꯗꯨꯒ ꯅꯨꯃꯤꯠ ꯑꯐꯕ ꯑꯃ ꯌꯦꯡꯂꯒ ꯃꯍꯥꯛ ꯂꯪꯐꯩ ꯆꯠꯅꯕ ꯁꯦꯝ ꯁꯥꯔꯝꯃꯤ꯫ ꯅꯨꯃꯤꯠ ꯑꯐꯕ ꯑꯗꯨꯗ ꯃꯍꯥꯛ ꯂꯪꯐꯩ ꯆꯠꯄꯒꯤꯗꯃꯛꯇ ꯊꯣꯔꯛꯂꯝꯃꯤ꯫ ꯅꯨꯄꯥꯗꯨꯅ ꯑꯃꯨꯛꯇ ꯇꯔꯦꯠ ꯍꯥꯠꯄ ꯍꯥꯏꯅ ꯊꯥꯕ ꯈꯧꯖꯥꯎ ꯑꯗꯨ ꯌꯥꯟꯗꯨꯅ ꯂꯪꯐꯩꯗꯨꯗ ꯑꯁꯨꯝ ꯂꯥꯛꯄꯁꯤꯗ ꯂꯝꯕꯤꯗ ꯍꯩꯔꯥ ꯃꯁꯛꯇꯤ ꯌꯥꯝꯅ ꯐꯖꯗꯕ, ꯌꯥꯝꯅꯗꯤ, ꯔꯤꯄꯤꯠ꯫ ꯃꯁꯛꯇꯤ ꯌꯥꯝꯅ ꯐꯖꯗꯕ, ꯌꯥꯝꯅ ꯄꯥꯟꯕ, ꯍꯩꯔꯥ ꯌꯥꯝꯅ ꯄꯥꯟꯕ ꯎꯄꯥꯝꯕꯤ ꯑꯃ ꯊꯦꯡꯅꯈꯤ꯫ ꯃꯗꯨꯗ ꯅꯨꯄꯥꯁꯤꯅ ꯉꯥꯏꯍꯥꯛ ꯐꯝꯗꯨꯅ ꯆꯥꯔꯦ ꯍꯩꯁꯤꯡ ꯑꯗꯨ꯫ ꯑꯗꯨꯒ ꯍꯩꯁꯤꯡ ꯑꯁꯤ ꯌꯥꯝꯅ ꯍꯥꯎꯕ ꯑꯣꯏꯔꯝꯈꯤꯕꯅ ꯃꯍꯤꯒ ꯑꯗꯨ ꯍꯣꯝ ꯍꯣꯝ ꯂꯥꯎꯔꯝꯕꯗꯨꯗ ꯃꯍꯥꯛꯅ ꯑꯃꯨꯟꯕ ꯍꯩ ꯈꯔꯗꯨ ꯃꯥꯒꯤ ꯈꯥꯎ ꯑꯗꯨꯗ ꯍꯦꯛꯇꯨꯅ ꯍꯥꯞꯆꯤꯜꯂꯝꯃꯤ꯫ ꯑꯗꯨꯒ ꯑꯃꯨꯛ ꯆꯠꯄ ꯍꯧꯔꯛꯂꯦ꯫ ꯑꯁꯨꯝ ꯑꯁꯨꯝ ꯂꯥꯛꯄꯅ ꯂꯝꯕꯤꯗ ꯎꯆꯦꯛ ꯃꯆꯥ ꯑꯃ ꯃꯇꯨꯒ ꯏꯁꯨꯞ ꯁꯨꯞꯈꯩ ꯎꯁꯥ ꯑꯃꯗ ꯇꯣꯡꯗꯨꯅ ꯂꯩꯕ ꯑꯗꯨ ꯑꯃꯨꯛ ꯎꯔꯝꯃꯤ꯫ ꯃꯗꯨꯗꯒꯤꯗꯤ ꯃꯥꯅ ꯎꯆꯦꯛ ꯑꯗꯨꯕꯨ ꯐꯥꯗꯨꯅ ꯂꯧꯊꯔꯒ ꯈꯥꯎ ꯑꯗꯨꯗ ꯑꯃꯨꯛ ꯍꯥꯞꯆꯤꯜꯂꯦ꯫ ꯂꯝꯕꯤꯗ ꯆꯥꯛ ꯂꯥꯝꯂꯕꯁꯨ ꯂꯧꯔꯒ ꯆꯥꯒꯦ ꯍꯥꯏꯗꯨꯅ ꯈꯟꯗꯨꯅ ꯂꯥꯛꯂꯦ꯫ ꯅꯨꯄꯥ ꯑꯁꯤ ꯑꯁꯨꯝ ꯃꯈꯥ ꯇꯥꯅ ꯑꯁꯨꯝ ꯑꯁꯨꯝ ꯂꯥꯛꯄꯅ ꯃꯐꯝ ꯈꯪꯗꯕ ꯐꯖꯈ꯭ꯔꯕ ꯂꯝ ꯑꯃ ꯊꯦꯡꯅꯔꯦ꯫ ꯂꯝ ꯑꯗꯨ ꯃꯤꯗꯤ ꯂꯩꯕ ꯎꯗꯦ꯫ ꯅꯨꯄꯥ ꯑꯁꯤꯅ ꯀꯣꯏꯌꯦꯡ ꯌꯦꯡꯉꯤ ꯃꯤ ꯂꯩꯕ꯭ꯔꯥ ꯍꯥꯏꯗꯨꯅ, ꯑꯗꯨꯕꯨ ꯀꯅꯥꯁꯨ ꯎꯗꯦ꯫ ꯍꯣꯏꯗ, ꯀꯅꯥꯝ ꯂꯩꯕ ꯎꯗ꯭ꯔꯁꯨ ꯑꯁ꯭ꯋꯥꯏꯗꯒ ꯀꯅꯥ ꯀꯅꯥ ꯂꯩꯒꯦ ꯍꯥꯏꯗꯅ ꯍꯦꯛꯇ ꯌꯦꯡꯂꯨꯔꯒꯦ꯫ ꯐꯅꯁꯨ ꯆꯥꯎꯔꯤꯕꯁꯤꯕꯨ꯫ ꯑꯁꯨꯝꯅ ꯈꯟꯗꯨꯅ ꯅꯨꯄꯥ ꯑꯁꯤꯅ ꯃꯈꯣꯡ ꯑꯗꯨ ꯒꯝ ꯒꯝ ꯂꯥꯎꯅ ꯊꯥꯡꯗꯨꯅ ꯂꯩꯄꯥꯛ ꯑꯗꯨꯕꯨ ꯀꯣꯏꯌꯦꯡ ꯌꯦꯡꯗꯨꯅ ꯁꯨꯝ ꯂꯥꯛꯂꯝꯃꯤ꯫ ꯃꯍꯥꯛꯅ ꯂꯥꯛꯂꯤꯕ ꯂꯝꯗꯝ ꯑꯁꯤ ꯍꯤꯡꯆꯥꯕ ꯂꯩꯕ, ꯃꯤꯅ ꯆꯪꯕ ꯉꯝꯗ꯭ꯔꯕ ꯂꯝ ꯑꯃ ꯑꯣꯏꯔꯝꯈꯤ꯫ ꯃꯗꯨꯗꯤ ꯅꯨꯄꯥ ꯑꯁꯤꯗꯤ ꯈꯪꯖꯕ ꯅꯠꯇꯦ꯫ ꯅꯨꯄꯥ ꯑꯁꯤꯅ ꯂꯥꯛꯄꯁꯤ ꯐꯝꯗꯨꯅ ꯂꯩꯕ ꯍꯤꯡꯆꯥꯕꯗꯨꯅ ꯂꯥꯞꯅ ꯎꯔꯛꯂꯝꯃꯤ꯫ ꯃꯗꯨꯗꯒꯤꯗꯤ ꯍꯤꯡꯆꯥꯕ ꯑꯗꯨꯅ ꯈꯜꯂꯤ, "ꯍꯩꯁ, ꯑꯥꯗ ꯂꯥꯛꯏꯕꯁꯤꯗꯤ ꯇꯥꯏꯕꯪ ꯃꯤ ꯅꯠꯇ꯭ꯔꯅꯦꯍꯦ? ꯑꯦ, ꯃꯥꯅꯤꯗ꯫ ꯉꯁꯤꯗꯤ ꯇꯥꯏꯕꯪ ꯃꯤ ꯆꯥꯕ ꯇꯥꯔꯦꯗꯅ꯫ ꯅꯥꯟꯊꯣꯛꯍꯟꯕ ꯌꯥꯗꯦ꯫ ꯉꯁꯤꯗꯤ ꯑꯩꯒꯤ ꯂꯥꯏꯕꯛꯁꯦ ꯀꯌꯥꯗ ꯐꯈ꯭ꯔꯕ꯫ ꯑꯩꯒꯤ ꯂꯥꯏꯕꯛ ꯐꯕ ꯅꯨꯃꯤꯠ ꯍꯥꯏꯗꯣ ꯉꯁꯤꯗꯤ ꯑꯣꯏꯔꯦꯗꯅ꯫ ꯃꯤ ꯆꯥꯎ ꯍꯥꯏꯅ ꯇꯝꯂꯝꯂ ꯃꯥꯜꯂꯦ꯫" ꯑꯁꯨꯝꯅ ꯈꯟꯗꯨꯅ ꯍꯤꯡꯆꯥꯕꯗꯣ ꯍꯔꯥꯎꯅ ꯅꯨꯄꯥ ꯑꯁꯤ ꯃꯅꯥꯛ ꯅꯛꯁꯤꯜꯂꯛꯄ ꯉꯥꯏꯗꯨꯅ ꯎ ꯃꯔꯨꯝ ꯑꯃꯗ ꯂꯨꯝꯗꯨꯅ ꯂꯩꯈ꯭ꯔꯦ꯫ ꯅꯨꯄꯥ ꯑꯁꯤ ꯑꯁꯨꯝ ꯑꯁꯨꯝ ꯍꯤꯡꯆꯥꯕꯁꯤꯒꯤ ꯃꯥꯏꯀꯩꯔꯣꯝꯗ ꯅꯛꯁꯤꯜꯂꯛꯂꯝꯃꯤ꯫ ꯑꯗꯨꯗꯒꯤꯗꯤ ꯍꯤꯡꯆꯥꯕ ꯑꯁꯤꯅ ꯅꯨꯄꯥ ꯑꯁꯤꯒꯤ ꯈꯧꯖꯥꯎꯗ ꯊꯥꯔꯤꯕ ꯃꯌꯦꯛꯁꯤꯡ ꯑꯗꯨ ꯎꯔꯛꯂꯝꯃꯤ꯫ "ꯍꯩꯁ, ꯀꯔꯤꯅꯣ ꯃꯥꯒꯤ ꯈꯧꯖꯥꯎ ꯑꯁꯤꯗ ꯊꯥꯔꯤꯕ ꯃꯌꯦꯛ ꯑꯁꯤꯅ? ꯑꯃꯨꯛꯇꯕꯨ ꯄꯥꯒꯦ꯫ ꯑꯃꯨꯛꯇ ꯇꯔꯦꯠ ꯍꯥꯠꯄ ꯉꯝꯕ ꯍꯥꯏꯕ? ꯑꯦ, ꯑꯦ, ꯀꯔꯤꯅꯣ ꯃꯥꯏꯁꯤꯗꯤ? ꯃꯑꯣꯡ ꯑꯃꯅꯤꯅꯦꯍꯦ꯫" ꯃꯗꯨꯗꯒꯤꯗꯤ ꯍꯤꯡꯆꯥꯕ ꯑꯁꯤꯅ ꯈꯜꯂꯤ, "ꯍꯩꯁ, ꯅꯨꯄꯥ ꯑꯁꯤ ꯃꯇꯤꯛ ꯃꯒꯨꯟ ꯂꯩꯕ ꯃꯤꯗꯤ ꯃꯥꯜꯂꯤꯗ꯫ ꯃꯁꯤꯗꯤ ꯃꯒꯨꯟ ꯏꯒꯨꯟ ꯍꯦꯛꯇ ꯈꯪꯗꯣꯛꯅꯔꯒꯦꯗ, ꯈꯪꯒꯅꯤ꯫" ꯍꯥꯏꯗꯨꯅ ꯍꯤꯡꯆꯥꯕ ꯑꯗꯨ ꯆꯞ ꯌꯨꯡꯅ ꯈꯟꯈ꯭ꯔꯦ꯫ ꯃꯗꯨꯗꯒꯤꯗꯤ ꯅꯨꯄꯥꯗꯨꯅ ꯃꯥꯒꯤ ꯃꯅꯥꯛ ꯌꯧꯁꯤꯜꯂꯛꯄꯒ ꯍꯤꯡꯆꯥꯕ ꯑꯗꯨꯅ ꯎ ꯃꯔꯨꯝ ꯑꯗꯨꯗꯒꯤ ꯆꯣꯡꯊꯣꯔꯛꯂꯝꯃꯤ꯫ ꯑꯗꯨꯒ ꯅꯨꯄꯥꯗꯨꯗ ꯑꯁꯨꯝꯅ ꯍꯥꯏꯔꯛꯂꯝꯃꯤ, "ꯍꯦ ꯅꯨꯄꯥ, ꯅꯪ ꯉꯥꯏꯈꯣ꯫ ꯈꯪꯉꯤꯅꯦꯍꯦ꯫ ꯀꯅꯥꯅꯣ ꯅꯪꯕꯣ? ꯑꯩꯕꯨ ꯈꯥꯝꯂꯤꯗꯨꯅ ꯀꯔꯤꯒꯤꯅꯣ?" "ꯑꯩ ꯂꯝꯗꯝ ꯑꯁꯤꯕꯨ ꯄꯥꯜꯂꯤꯕ ꯍꯤꯡꯆꯥꯕꯅꯤꯅꯦꯍꯦ꯫ ꯅꯪ ꯑꯃꯨꯛꯇ ꯇꯔꯦꯠ ꯍꯥꯠꯄ ꯉꯝꯃꯤ ꯍꯥꯏꯕꯁꯤ ꯑꯆꯨꯝꯕꯔꯥ? ꯁꯦꯡꯅ ꯍꯥꯏꯌꯨ ꯅꯨꯄꯥ꯫" "ꯑꯆꯨꯝꯕꯅꯤꯅꯦꯍꯦ꯫ ꯍꯤꯡꯆꯥꯕ, ꯑꯩꯁꯦ ꯑꯃꯨꯛꯇ ꯇꯔꯦꯠꯇꯤ ꯂꯥꯏꯅ ꯍꯥꯠꯄ ꯉꯝꯕ ꯃꯤꯅꯤꯅꯦꯍꯦ꯫ ꯌꯥꯝ ꯁꯥꯊꯤꯕ ꯃꯤꯅꯤ꯫" "ꯐꯔꯦ, ꯐꯔꯦ, ꯑꯗꯨꯗꯤ ꯐꯔꯦ꯫ ꯅꯪꯒ ꯑꯩꯒ ꯀꯅꯥꯅ ꯀꯜꯂꯦꯅ ꯌꯦꯡꯅꯁꯤ꯫ ꯑꯩꯅ ꯀꯟꯕ ꯍꯦꯛ ꯍꯦꯜꯂꯝꯃꯕ, ꯍꯦ ꯇꯥꯏꯕꯪ ꯃꯤ, ꯅꯪꯕꯨꯗꯤꯅꯦ ꯑꯩꯅ ꯍꯥꯠꯀꯅꯤ, ꯑꯗꯨꯒ ꯆꯥꯒꯅꯤ꯫ ꯅꯪ ꯃꯁꯤꯗ ꯌꯥꯔꯕ꯭ꯔꯥ?" "ꯌꯥꯏ, ꯌꯥꯏ, ꯌꯥꯏ꯫ ꯌꯦꯡꯅꯁꯤꯅꯦ꯫ ꯑꯩꯁꯨ ꯃꯗꯨꯝ ꯌꯦꯡꯅꯕꯒꯗꯣ ꯄꯥꯝꯃꯤꯅꯦ꯫" ꯍꯤꯡꯆꯥꯕꯗꯨꯅ ꯑꯃꯨꯛ, "ꯐꯔꯦ ꯑꯗꯨꯗꯤ ꯅꯨꯄꯥ, ꯃꯁꯤꯗ ꯇꯥꯔꯤꯕ ꯅꯨꯡꯁꯤꯡ ꯑꯁꯤꯗꯒꯤ ꯑꯄꯥꯝꯕ ꯅꯨꯡ ꯑꯃ ꯈꯜꯂꯒꯅꯦ, ꯈꯨꯠꯅ ꯆꯞꯈꯥꯏꯗꯨꯅ ꯁꯨꯝꯃꯒ ꯃꯍꯤ ꯈ꯭ꯋꯥꯏꯗꯒꯤ ꯍꯦꯟꯅ ꯊꯣꯛꯍꯟꯕ ꯉꯝꯕꯗꯣ ꯀꯅꯥꯅ ꯍꯦꯟꯅ ꯉꯝꯒꯦ ꯍꯥꯏꯕꯗꯣ ꯌꯦꯡꯅꯁꯤ꯫ ꯃꯗꯨꯗ ꯌꯥꯔꯕ꯭ꯔꯥ ꯍꯥꯏꯌꯨ꯫" ꯅꯨꯄꯥꯗꯨ ꯅꯣꯛꯂꯗꯨꯅ, "ꯌꯥꯏ, ꯌꯥꯏ, ꯇꯧꯁꯤ꯫ ꯑꯗꯣ ꯅꯪ ꯍꯥꯟꯅ ꯇꯧꯖꯧꯅꯦ, ꯀꯌꯥꯝ ꯀꯟꯒꯦꯗꯣ ꯌꯦꯡꯒꯦꯕ ꯑꯩ꯫" ꯃꯗꯨꯗꯒꯤꯗꯤ ꯍꯤꯡꯆꯥꯕ ꯑꯁꯤꯅ ꯃꯁꯥꯒ ꯆꯥꯟꯅꯕ ꯅꯨꯡ ꯑꯃ ꯇꯥꯞ ꯈꯨꯟꯗꯨꯅ ꯄꯥꯏꯔꯦ, ꯑꯗꯨꯒ ꯃꯈꯨꯠ ꯑꯅꯤꯗꯨꯅ ꯅꯨꯡ ꯑꯗꯨꯕꯨ ꯀ꯭ꯔꯦꯛ ꯀ꯭ꯔꯦꯛ ꯂꯥꯎꯅ ꯆꯞꯈꯥꯏꯗꯨꯅ ꯁꯨꯝꯕꯗ ꯏꯁꯤꯡ ꯃꯔꯤꯛ ꯑꯅꯤ ꯑꯍꯨꯝꯃꯨꯛꯇꯤ ꯇꯞ ꯇꯞ ꯂꯥꯎꯅ ꯇꯥꯔꯛꯂꯝꯃꯤ꯫ ꯍꯤꯡꯆꯥꯕꯗꯨꯅ, "ꯎꯔꯦꯗꯅ, ꯅꯪ ꯀꯌꯥꯝ ꯀꯟꯒꯦꯅ ꯌꯦꯡꯅꯕ ꯇꯥꯔꯦꯗꯅ ꯑꯃꯨꯛ꯫" ꯅꯨꯄꯥꯗꯨ ꯅꯣꯛꯇꯨꯅ, "ꯅꯪꯗꯤ ꯈꯔꯗꯤ ꯀꯟꯖꯔꯦꯗꯅ, ꯃꯗꯨꯗꯤ ꯑꯩꯒꯤ ꯑꯃꯨꯛ ꯌꯦꯡꯂꯣꯀꯣ꯫" ꯑꯁꯨꯝꯅ ꯍꯥꯏꯗꯨꯅ ꯃꯥꯅ ꯉꯁꯥꯏ ꯍꯥꯞꯂꯛꯈꯤꯕ ꯃꯁꯛ ꯊꯤꯕ ꯍꯩ ꯑꯃꯨꯟꯕ ꯑꯗꯨ ꯇꯨꯃꯤꯟꯅ ꯃꯥꯒꯤ ꯈꯥꯎꯗꯒꯤ ꯂꯩꯊꯣꯛꯇꯨꯅ ꯂꯩꯕꯥꯛꯇꯨꯗ ꯊꯥꯗꯈꯤ꯫ ꯑꯗꯨꯒ ꯅꯨꯄꯥꯁꯤꯅ, "ꯍꯦ ꯍꯤꯡꯆꯥꯕ, ꯅꯪꯗꯤ ꯌꯥꯝ ꯋꯥꯅ ꯅꯈꯨꯠ ꯑꯅꯤꯗꯒ ꯆꯞꯇꯅ ꯇꯧꯖ ꯁꯥꯔꯤꯗꯣ ꯁꯨꯞꯅꯒꯤ ꯏꯁꯤꯡ ꯃꯔꯤꯛ ꯑꯅꯤ ꯑꯍꯨꯝꯈꯛ ꯇꯥꯏꯗꯅ꯫ ꯌꯦꯡꯉꯣꯏꯗꯤ, ꯈꯨꯠ ꯅꯥꯝꯃꯇꯅꯅꯦ ꯆꯞꯈꯥꯏꯕꯤꯒꯦ ꯇꯨ, ꯌꯦꯡꯖꯧ꯫" ꯍꯥꯏꯗꯨꯅ ꯑꯃꯨꯟꯕ ꯍꯩ ꯑꯗꯨꯕꯨ ꯃꯥꯅ ꯈꯨꯟꯒꯠꯇꯨꯅ ꯃꯥꯅ ꯍꯤꯡꯆꯥꯕꯗꯨꯗ ꯑꯃꯨꯛ, "ꯍꯤꯡꯆꯥꯕ, ꯌꯦꯡꯉꯨ, ꯌꯦꯡꯉꯨ, ꯈꯨꯠ ꯅꯥꯝꯃꯇꯪꯅꯅꯦ ꯆꯞꯈꯥꯏꯕꯤꯒꯦ ꯌꯦꯡꯉꯨ꯫" ꯑꯁꯨꯝꯅ ꯍꯥꯏꯗꯨꯅ ꯃꯈꯨꯠꯇꯨꯅ ꯍꯩ ꯑꯗꯨ ꯃꯦꯠꯈꯥꯏꯕꯗ ꯍꯩ ꯑꯗꯨ ꯃꯍꯤ ꯌꯥꯝ ꯍꯣꯝꯕ ꯍꯩ ꯑꯣꯏꯕꯅ ꯃꯍꯤ ꯖꯣꯔꯣ ꯖꯣꯔꯣ ꯊꯣꯔꯛꯂꯝꯃꯤ꯫ ꯃꯗꯨꯗ ꯍꯤꯡꯆꯥꯕ ꯑꯗꯨꯅ ꯄꯨꯡꯉꯛ ꯉꯛꯈ꯭ꯔꯦ꯫ ꯀꯤꯁꯨ ꯅꯨꯄꯥ ꯑꯗꯨꯕꯨ ꯈꯔ ꯈꯔ ꯀꯤꯔꯛꯂꯝꯃꯤ꯫ "ꯍꯤꯡꯆꯥꯕ, ꯅꯪ ꯍꯧꯖꯤꯛꯇꯤ ꯎꯖꯔꯕ꯭ꯔꯣ?" ꯍꯤꯡꯆꯥꯕꯗꯨꯅ ꯑꯃꯨꯛ ꯈꯨꯝꯂꯛꯏ, "ꯃꯁꯤꯃꯗꯤ ꯅꯪꯅ ꯍꯦꯜꯂꯦ ꯌꯥꯔꯦꯅꯦ꯫ ꯑꯃꯒ ꯑꯃꯨꯛ ꯌꯦꯡꯅꯔꯁꯤꯀꯣ꯫" "ꯌꯥꯏꯅꯦ ꯍꯤꯡꯆꯥꯕ, ꯌꯦꯡꯅꯁꯤꯅꯦꯍꯦ꯫" ꯍꯤꯡꯆꯥꯕꯗꯨꯅ ꯑꯃꯨꯛ, "ꯑꯗꯨꯗꯤ ꯃꯁꯤꯗ ꯇꯥꯔꯤꯕ ꯅꯨꯡ ꯑꯁꯤ, ꯃꯁꯤꯗꯒꯤꯅꯦ ꯑꯄꯥꯝꯕ ꯅꯨꯡ ꯑꯃꯃꯝ ꯈꯟꯅꯔꯒꯅꯦ ꯃꯊꯛꯇ ꯋꯥꯡꯅ ꯂꯪꯈꯠꯅꯁꯤ꯫ ꯃꯗꯨꯗ ꯀꯨꯏꯅ ꯂꯩꯔꯒ ꯇꯥꯔꯛꯄꯗꯣ ꯇꯥꯟꯅꯁꯤ꯫ ꯅꯪ ꯌꯥꯕ꯭ꯔꯣ?" ꯅꯨꯄꯥꯗꯨꯅ ꯑꯃꯨꯛ, "ꯑꯦ, ꯌꯥꯏ ꯀꯩꯅꯣ, ꯇꯧꯁꯦ꯫ ꯑꯗꯣ ꯍꯤꯡꯆꯥꯕ, ꯅꯪ ꯍꯥꯟꯅ ꯇꯧꯔꯣꯅꯦ, ꯅꯪ ꯍꯥꯟꯅ ꯂꯪꯈꯠꯂꯣꯕ꯫" ꯍꯤꯡꯆꯥꯕ ꯑꯗꯨꯅ ꯅꯨꯡ ꯑꯃ ꯄꯥꯏꯈꯠꯂꯝꯃꯤ, ꯑꯗꯨꯒ ꯃꯊꯛꯇ ꯋꯥꯡꯅ ꯂꯪꯈꯠꯂꯝꯃꯤ꯫ ꯅꯨꯡ ꯑꯗꯨ ꯄꯥꯛꯅ ꯇꯥꯔꯛꯇꯦ, ꯑꯗꯨꯕꯨ ꯉꯥꯏꯍꯥꯛ ꯂꯩꯔꯒ ꯅꯨꯡ ꯑꯗꯨ ꯂꯩꯃꯥꯏꯗ ꯄꯨꯞ ꯂꯥꯎꯅ ꯇꯥꯔꯛꯂꯝꯃꯤ꯫ "ꯎꯔꯦꯗꯅ ꯇꯥꯏꯕꯪ ꯃꯤ, ꯍꯧꯖꯤꯛꯇꯤ ꯅꯪꯒꯤ ꯄꯥꯂꯤ ꯇꯥꯔꯦ, ꯅꯪ ꯑꯃꯨꯛ ꯂꯪꯈꯠꯂꯣ꯫" "ꯑꯣ, ꯍꯤꯡꯆꯥꯕ, ꯅꯪꯁꯦ ꯈꯔꯗꯤ ꯀꯟꯖꯔꯦꯗꯅ꯫ ꯐꯔꯦ, ꯐꯔꯦ, ꯑꯩ ꯑꯃꯨꯛꯅꯦ ꯍꯧꯖꯤꯛ ꯂꯪꯈꯠꯂꯒꯦꯀꯣ, ꯅꯪ ꯃꯨꯟꯅ ꯌꯦꯡꯉꯨ꯫" ꯑꯁꯨꯝꯅ ꯍꯥꯏꯗꯨꯅ ꯂꯧꯁꯤꯡ ꯂꯩꯕ ꯅꯨꯄꯥꯗꯨꯅ ꯉꯁꯥꯏ ꯄꯨꯔꯛꯈꯤꯕ ꯎꯆꯦꯛ ꯃꯆꯥ ꯑꯗꯨ ꯇꯨꯃꯤꯟꯅ ꯃꯥꯒꯤ ꯈꯥꯎꯗꯒꯤ ꯂꯧꯊꯣꯛꯇꯨꯅ ꯃꯊꯛꯇ ꯂꯪꯈꯠꯂꯝꯃꯤ꯫ ꯃꯥꯅ ꯂꯪꯈꯠꯈꯤꯕ ꯑꯗꯨꯗꯤ ꯎꯆꯦꯛ ꯑꯣꯏꯕꯅꯤꯅ ꯑꯁꯨꯃꯛ ꯄꯥꯏꯗꯨꯅ ꯆꯠꯈꯤꯔꯝꯃꯤ꯫ ꯁꯣꯝꯗꯅ ꯍꯤꯡꯆꯥꯕ ꯑꯗꯨꯒ ꯅꯨꯄꯥ ꯑꯗꯨꯒꯅ ꯅꯨꯡ ꯇꯥꯔꯛꯄ ꯑꯗꯨ ꯉꯥꯏꯍꯥꯛ ꯉꯥꯏꯔꯤ꯫ ꯅꯨꯄꯥ ꯑꯗꯨꯗꯤ ꯎꯆꯦꯛ ꯑꯣꯏꯕꯅ ꯇꯥꯔꯛꯂꯔꯣꯏ ꯈꯪꯂꯕꯁꯨ ꯑꯇꯤꯌꯥ ꯃꯊꯛꯇꯨꯗ ꯅꯨꯡ ꯑꯗꯨ ꯇꯥꯔꯛꯄ ꯉꯥꯏꯕ ꯁꯥꯗꯨꯅ ꯌꯦꯡꯁꯤꯟꯅꯗꯨꯅ ꯂꯩꯔꯝꯃꯤ꯫ ꯃꯗꯨꯗꯒꯤꯗꯤ ꯉꯥꯏꯍꯥꯛ ꯂꯩꯔꯒ ꯅꯨꯄꯥꯗꯨꯅ ꯍꯤꯡꯆꯥꯕꯗ ꯍꯥꯏꯔꯛꯂꯝꯃꯤ, "ꯍꯤꯡꯆꯥꯕ, ꯌꯥꯔꯦ, ꯌꯦꯡꯉꯨꯔꯅꯨ꯫ ꯀꯥꯟꯅꯔꯔꯣꯏ꯫ ꯅꯨꯡꯗꯣ ꯇꯥꯔꯛꯂꯔꯣꯏꯕ꯫ ꯑꯥ ꯌꯧꯈ꯭ꯔꯕꯅꯤ꯫" "ꯑꯗꯨꯗꯤ ꯅꯪꯒ ꯑꯩꯒꯁꯤ ꯑꯩꯅ ꯀꯜꯂꯦ ꯍꯥꯏꯕꯁꯤꯗꯤ ꯅꯪ ꯌꯥꯔꯦꯀꯣ, ꯍꯤꯡꯆꯥꯕ?" ꯍꯤꯡꯆꯥꯕ ꯑꯗꯨ ꯌꯥꯝꯅ ꯀꯤꯅ, "ꯌꯥꯖꯔꯦ꯫ ꯑꯩ ꯂꯣꯏꯅ ꯌꯥꯖꯔꯦ, ꯇꯥꯏꯕꯪ ꯃꯤ꯫" ꯅꯨꯄꯥꯗꯨꯅ ꯑꯃꯨꯛ, "ꯑꯗꯨꯗꯤ ꯉꯁꯤ ꯑꯍꯤꯡꯁꯤ, ꯍꯤꯡꯆꯥꯕ, ꯅꯪꯒꯤ ꯅꯌꯨꯝꯗ ꯑꯩ ꯂꯩꯒꯦ ꯌꯥꯕ꯭ꯔꯣ?" "ꯌꯥꯒꯅꯤ, ꯂꯩꯕꯤꯌꯨ꯫" ꯍꯤꯡꯆꯥꯕ ꯑꯁꯤꯗꯤ ꯅꯨꯄꯥ ꯑꯁꯤꯕꯨ ꯀꯤꯕꯅ ꯂꯣꯏꯈꯤꯔꯝꯃꯤ꯫ ꯃꯥꯕꯨ ꯅꯨꯄꯥ ꯑꯁꯤꯅ ꯍꯥꯠꯄꯤꯈꯤꯒꯗ꯭ꯔꯥ ꯍꯥꯏꯅꯁꯨ ꯌꯥꯝꯅ ꯄꯥꯈꯠꯂꯝꯃꯤ꯫ ꯅꯨꯄꯥꯗꯨꯅ ꯑꯃꯨꯛ ꯃꯈꯥ ꯇꯥꯔꯛꯏ, "ꯑꯗꯨꯗꯤ ꯐꯔꯦ, ꯍꯣꯔꯦꯟꯅꯦ ꯃꯩ ꯇꯦꯛꯅꯕ ꯇꯨ, ꯃꯁꯤꯗ ꯍꯧꯔꯤꯕ ꯎꯖꯥꯎ ꯑꯁꯦ, ꯑꯁꯤꯅꯦ ꯅꯪ ꯑꯝꯇ ꯊꯨꯗꯦꯔꯛꯎ꯫ ꯅꯪꯅꯦ ꯀꯌꯥꯝ ꯀꯟꯒꯦ ꯑꯃꯨꯛꯇ ꯌꯦꯡꯒꯦ꯫" ꯀꯔꯤꯁꯨ ꯈꯪꯖꯗꯕ ꯑꯄꯪꯕ ꯍꯤꯡꯆꯥꯕꯗꯨꯗꯤ ꯍꯣꯏ ꯍꯥꯏꯔꯒ ꯎꯖꯥꯎ ꯑꯗꯨ ꯏꯔꯥꯏ ꯂꯥꯏꯅ ꯐꯨꯒꯠꯂꯛꯂꯤ꯫ ꯑꯗꯨꯒ ꯅꯨꯄꯥꯗꯨꯅ ꯍꯤꯡꯆꯥꯕ ꯑꯗꯨꯗ ꯑꯃꯨꯛ ꯍꯥꯏꯔꯛꯏ, "ꯍꯣ ꯍꯤꯡꯆꯥꯕ, ꯑꯩꯅ ꯅꯪꯉꯣꯟꯗꯒꯤ ꯈꯔ ꯀꯟꯕꯅꯤꯅꯅꯦ, ꯃꯇꯣꯟ ꯊꯪꯕ ꯁꯔꯨꯛ ꯑꯁꯦ, ꯑꯆꯧꯕ ꯑꯁꯦ, ꯁꯣꯝꯗꯅ ꯑꯩ ꯄꯥꯏꯔꯒꯦ꯫ ꯅꯪꯅꯦ ꯃꯁꯤꯗꯤ ꯄꯥꯏꯕ ꯉꯝꯃꯣꯏ, ꯅꯪ ꯌꯥꯝꯅ ꯋꯥꯅꯤꯕ꯫ ꯑꯗꯨꯒꯅꯦ, ꯅꯪꯅ ꯑꯩꯉꯣꯟꯗꯒꯤ ꯈꯔ ꯁꯣꯟꯕꯅꯤꯅ ꯑꯄꯤꯛꯄ ꯃꯈꯣꯡ ꯑꯗ꯭ꯋꯥꯏꯗꯣ ꯅꯪꯅ ꯄꯥꯏꯔꯛꯑꯣ꯫" ꯍꯥꯏꯗꯨꯅ ꯎꯖꯥꯎ ꯑꯗꯨ ꯍꯤꯡꯆꯥꯕ ꯑꯗꯨꯗ ꯊꯥꯡꯒꯠꯍꯜꯂꯝꯃꯤ꯫ ꯑꯗꯨꯒ ꯎꯁꯥꯗ ꯃꯥꯅ ꯅꯨꯡꯉꯥꯏꯅ ꯇꯣꯡꯗꯨꯅ ꯍꯤꯡꯆꯥꯕꯒꯤ ꯃꯌꯨꯝ ꯇꯝꯅ ꯑꯁꯨꯝ ꯂꯥꯛꯂꯝꯃꯤ꯫ ꯑꯁꯨꯝ ꯂꯥꯛꯄꯅ ꯍꯤꯡꯆꯥꯕꯒꯤ ꯃꯌꯨꯝ ꯑꯗꯨ ꯌꯧꯔꯦ꯫ ꯅꯨꯄꯥꯗꯨꯅ ꯎꯁꯥꯗꯒꯤ ꯍꯤꯡꯆꯥꯕꯒꯤ ꯃꯌꯨꯝ ꯌꯧꯔꯝꯗꯥꯏꯗ ꯐꯟ ꯆꯣꯡꯊꯗꯨꯅ ꯋꯥꯅ ꯄꯨꯔꯛꯄ ꯁꯥꯗꯨꯅ ꯎ ꯑꯗꯨ ꯊꯝꯂꯦ꯫ ꯃꯈꯨꯠꯀꯗꯨ ꯍꯥꯏ ꯍꯨꯝꯗꯨꯅ ꯃꯁꯥꯒ ꯇꯦꯛꯊꯣꯛꯇꯨꯅ ꯌꯥꯝꯅ ꯃꯑꯣꯡ ꯃꯥꯜꯍꯜꯂꯝꯃꯤ꯫ ꯑꯗꯨꯗꯒꯤꯗꯤ ꯍꯤꯡꯆꯥꯕꯒꯤ ꯃꯌꯨꯝꯗꯨꯗ ꯑꯇꯣꯞꯄ ꯍꯤꯡꯆꯥꯕ ꯑꯅꯤ ꯑꯃꯁꯨ ꯂꯩꯔꯝꯃꯤ꯫ ꯍꯤꯡꯆꯥꯕ ꯑꯅꯤꯗꯨꯅ ꯁꯖꯤ ꯁꯉꯥꯏ ꯉꯧꯗꯨꯅ ꯌꯥꯏꯗꯨꯅ ꯂꯧꯗꯨꯅ ꯂꯩꯔꯝꯕ ꯑꯗꯨ ꯎꯔꯦ꯫ ꯃꯗꯨꯗ ꯅꯨꯄꯥ ꯑꯁꯤꯅ ꯄꯔꯞ ꯄꯔꯞ ꯆꯪꯁꯤꯟꯈꯤꯗꯨꯅ ꯇꯥꯞ ꯇꯥꯞ ꯂꯧꯗꯨꯅ ꯁꯖꯤ ꯁꯉꯥꯏ ꯑꯌꯥꯏꯕꯁꯤꯡ ꯑꯗꯨ ꯂꯣꯏꯅ ꯆꯥꯊꯣꯛꯂꯦ꯫ ꯃꯗꯨꯗꯒꯤꯗꯤ ꯍꯤꯡꯆꯥꯕ ꯑꯅꯤꯗꯨ ꯇꯧꯔꯤꯕ ꯃꯑꯣꯡ ꯑꯗꯨꯗ ꯄꯨꯡ ꯉꯛꯂꯝꯃꯤ꯫ ꯂꯥꯛꯃꯤꯟꯅꯔꯤꯕ ꯍꯤꯡꯆꯥꯕ ꯑꯗꯨꯅ ꯃꯈꯣꯏ ꯑꯅꯤꯗ ꯏꯪꯒꯤꯠ ꯇꯧꯗꯨꯅ "ꯌꯥꯝꯅ ꯀꯟꯕꯅꯤ ꯅꯨꯄꯥꯁꯤ" ꯍꯥꯏꯅ ꯇꯥꯛꯄꯗꯒꯤ ꯍꯤꯡꯆꯥꯕ ꯑꯅꯤꯗꯨꯁꯨ ꯀꯤꯕꯅ ꯂꯣꯏꯈ꯭ꯔꯦ꯫ ꯑꯁꯨꯝ ꯇꯧꯗꯨꯅ ꯅꯨꯄꯥ ꯑꯗꯨꯅ ꯆꯥꯕ ꯌꯥꯕ ꯆꯥꯔꯕ ꯃꯇꯨꯡꯗ, "ꯑꯩ ꯇꯨꯝꯅꯤꯡꯕꯅ ꯌꯥꯗ꯭ꯔꯦ꯫ ꯑꯩꯒꯤꯅꯦ ꯇꯨꯝꯐꯝ ꯄꯤꯔꯣ ꯍꯤꯡꯆꯥꯕ꯫ ꯑꯩꯅꯦ ꯂꯝꯁꯥꯡ ꯂꯥꯛꯄꯒꯤ ꯋꯥꯕꯅ ꯌꯥꯗ꯭ꯔꯦ꯫" ꯑꯁꯨꯝꯅ ꯍꯥꯏꯕꯗꯒꯤ ꯍꯤꯡꯆꯥꯕꯁꯤꯡ ꯑꯗꯨꯅ ꯃꯈꯣꯏꯒꯤ ꯇꯨꯝꯐꯝ ꯐꯃꯨꯡ ꯑꯆꯧꯕ ꯑꯗꯨꯗ ꯇꯨꯝꯃꯨ ꯍꯥꯏꯕꯗꯒꯤ ꯇꯥꯏꯕꯪ ꯃꯤꯑꯣꯏꯕ ꯑꯗꯨ ꯇꯨꯝꯕ ꯆꯪꯈ꯭ꯔꯦ꯫ ꯅꯨꯄꯥ ꯑꯗꯨꯅ ꯋꯥꯡꯂꯕ ꯐꯃꯨꯡ ꯑꯗꯨ ꯎꯕꯗ ꯀꯥꯕ ꯇꯟꯕꯗꯒꯤ ꯐꯃꯨꯡ ꯃꯈꯥꯒꯤ ꯀꯥꯡꯈ ꯑꯗꯨꯗ ꯆꯪꯗꯨꯅ ꯑꯍꯤꯡꯗꯨꯃ ꯂꯦꯜꯂꯦ꯫ ꯁꯣꯝꯗꯅ ꯀꯝꯗꯧꯔꯤ, ꯍꯤꯡꯆꯥꯕ ꯑꯍꯨꯝꯗꯨ ꯇꯨꯝꯗꯅ ꯋꯥ ꯇꯥꯅꯔꯝꯃꯤ꯫ ꯍꯤꯡꯆꯥꯕꯁꯤꯡꯅ, "ꯃꯁꯤꯒꯤ ꯅꯨꯄꯥꯁꯦ ꯈꯨꯠꯀꯟ ꯑꯃꯅꯤ꯫ ꯑꯗꯨꯅ ꯑꯩꯈꯣꯏꯅꯦ ꯅꯨꯄꯥ ꯑꯁꯤꯅ ꯇꯨꯝꯂꯤꯉꯩ ꯃꯇꯝ ꯑꯁꯤꯗ ꯃꯥꯕꯨ ꯍꯥꯠꯍꯧꯔꯁꯤ꯫ ꯅꯠꯇ꯭ꯔꯕꯗꯤ ꯃꯥꯅ ꯑꯩꯈꯣꯏꯕꯨ ꯁꯣꯏꯗꯅ ꯍꯥꯠꯇꯨꯅ ꯆꯥꯈꯤꯕ ꯇꯥꯔꯦ꯫" ꯑꯁꯨꯝꯅ ꯃꯈꯣꯏ ꯋꯥꯁꯤꯡ ꯈꯟꯅꯔꯝꯃꯤ꯫ ꯑꯗꯨꯗꯒꯤꯗꯤ ꯍꯤꯡꯆꯥꯕ ꯅꯨꯄꯥ ꯑꯍꯨꯝꯗꯨꯅ ꯅꯨꯄꯥ ꯇꯨꯝꯂꯝꯂꯅꯤ ꯍꯥꯏꯗꯅ ꯈꯟꯕꯒ ꯇꯥꯟꯖꯥ ꯑꯗꯨꯗ ꯎꯇꯨꯞ ꯑꯆꯧꯕ ꯑꯃ ꯄꯥꯏꯗꯨꯅ ꯅꯨꯄꯥꯗꯨꯅ ꯇꯨꯝꯂꯤꯕ ꯐꯃꯨꯡ ꯑꯗꯨꯗ ꯎꯇꯨꯞ ꯑꯍꯨꯝꯗꯨꯅ ꯀꯟꯊꯠꯂꯦ꯫ ꯐꯃꯨꯡ ꯑꯗꯨ ꯃꯈꯣꯏꯅ ꯀꯟꯕꯗ ꯄꯨꯝꯇꯦꯛ ꯇꯦꯛꯂꯝꯃꯤ꯫ ꯅꯨꯄꯥ ꯑꯗꯨꯗꯤ ꯀꯥꯆꯤꯟ ꯑꯃꯗ ꯇꯥꯁꯤꯜꯂꯒ ꯇꯨꯝꯕꯅꯤꯅ ꯀꯔꯤꯁꯨ ꯁꯣꯛꯍꯧꯗ꯭ꯔꯦ꯫ ꯍꯤꯡꯆꯥꯕ ꯑꯍꯨꯝ ꯑꯗꯨꯗꯤ ꯅꯨꯄꯥꯗꯨ ꯁꯤꯔꯝꯂꯅꯤ ꯍꯥꯏꯅ ꯈꯟꯗꯨꯅ ꯌꯥꯝꯅ ꯍꯔꯥꯎꯅ ꯅꯣꯛ ꯅꯣꯛꯇꯨꯅ ꯊꯣꯔꯛꯂꯝꯃꯤ꯫ ꯅꯣꯡꯉꯥꯜꯂꯦ꯫ ꯍꯤꯡꯆꯥꯕ ꯑꯍꯨꯝ ꯑꯗꯨꯗꯤ ꯅꯣꯛꯈꯤꯗꯅ ꯍꯔꯥꯎ ꯇꯌꯥꯝꯅ ꯋꯥꯔꯤꯒ ꯁꯥꯗꯅ ꯁꯖꯤ ꯁꯉꯥꯏꯁꯤꯡ ꯑꯗꯨ ꯆꯥꯗꯨꯅ ꯂꯩꯔꯤꯉꯩ ꯃꯇꯝ ꯑꯁꯤꯗ ꯉꯁꯥꯏꯒꯤ ꯅꯨꯄꯥꯗꯨ ꯍꯀꯥꯝꯒ ꯋꯥ ꯋꯥ ꯆꯟꯗꯨꯅ ꯃꯁꯥꯒꯗꯨ ꯇꯤꯂꯤ ꯌꯥꯂꯤ ꯇꯧꯗꯨꯅ ꯊꯣꯔꯛꯂꯝꯃꯤ꯫ ꯑꯗꯨꯒ ꯍꯤꯡꯆꯥꯕ ꯑꯍꯨꯝ ꯑꯗꯨꯗ ꯑꯁꯨꯝꯅ ꯍꯥꯏꯔꯛꯂꯝꯃꯤ, ꯍꯥꯏ, ꯍꯥꯏ, ꯍꯤꯡꯆꯥꯕ꯫ ꯉꯔꯥꯡ ꯑꯩꯉꯣꯟꯗ ꯃꯥꯂꯤꯁꯀ ꯇꯧꯔꯛꯂꯤꯗꯨꯕꯨ ꯀꯅꯥ ꯀꯅꯥꯅꯣꯅꯦꯍꯦ? ꯑꯩꯗꯤ ꯐꯅꯕꯨ ꯅꯨꯡꯉꯥꯏꯔꯤꯌꯦ ꯇꯧꯔꯤꯗꯣ꯫ ꯍꯥꯏꯗꯨꯅ ꯊꯣꯔꯛꯂꯝꯃꯤ꯫ ꯃꯗꯨꯗ ꯍꯤꯡꯆꯥꯕ ꯑꯍꯨꯝ ꯑꯗꯨꯗꯤ ꯀꯤꯃꯟꯗꯅ ꯍꯣꯠꯇꯅ ꯆꯦꯟꯈꯤꯔꯝꯃꯤ꯫ "ꯀꯔꯤꯅꯣꯅꯦ ꯇꯧꯔꯤꯁꯤꯕꯨ?" ꯍꯥꯏꯗꯨꯅ ꯍꯥꯏꯔꯒ꯫ ꯑꯗꯨꯗꯒꯤ ꯅꯨꯄꯥ ꯑꯗꯨ ꯁꯖꯤ ꯁꯉꯥꯏꯁꯤꯡ ꯑꯗꯨ ꯆꯥꯕ ꯌꯥꯕ ꯆꯥꯔꯒ ꯃꯈꯥ ꯇꯥꯅ ꯑꯃꯨꯛ ꯂꯪꯐꯩ ꯂꯥꯛꯂꯦ꯫ ꯁꯨꯝ ꯁꯨꯝ ꯂꯥꯛꯄꯅ ꯅꯤꯡꯊꯧ ꯄꯥꯟꯕ ꯂꯩꯕꯥꯛ ꯑꯃꯗ ꯅꯨꯄꯥ ꯑꯗꯨ ꯑꯃꯨꯛ ꯊꯨꯡꯂꯔꯦ꯫ ꯅꯨꯄꯥ ꯑꯁꯤꯅ ꯂꯩꯕꯥꯛ ꯑꯁꯤꯗ ꯑꯁꯨꯝ ꯂꯥꯛꯄꯁꯤꯗ ꯂꯩꯕꯥꯛ ꯑꯗꯨꯒꯤ ꯃꯤꯌꯥꯝꯅ ꯃꯍꯥꯛꯄꯨ ꯑꯁꯨꯝ ꯃꯨꯟꯅ ꯃꯨꯟꯅ ꯌꯦꯡꯅꯔꯛꯂꯝꯃꯤ꯫ ꯑꯗꯨꯗꯒꯤꯗꯤ ꯂꯩꯕꯥꯛ ꯑꯗꯨꯒꯤ ꯃꯤꯌꯥꯝꯅ ꯅꯤꯡꯊꯧꯗ ꯆꯠꯇꯨꯅ ꯅꯨꯄꯥ ꯑꯗꯨꯒꯤ ꯃꯌꯥꯝꯒ ꯃꯥꯟꯅꯗꯕ ꯃꯇꯧ ꯑꯗꯨ ꯇꯝꯂꯨꯔꯦ꯫ ꯃꯤꯌꯥꯝꯁꯤꯡꯅ ꯅꯤꯡꯊꯧꯗ, "ꯏꯅꯤꯡꯊꯧ, ꯑꯁꯨꯝ ꯇꯧꯗꯅ ꯏꯅꯤꯡꯊꯧꯒꯤ ꯂꯩꯕꯥꯛ ꯑꯁꯤꯗ ꯃꯁꯛ ꯈꯪꯗꯕ ꯌꯥꯝꯅ ꯀꯟꯕ ꯃꯥꯟꯕ ꯅꯨꯄꯥ ꯑꯃ ꯂꯥꯛꯑꯦ꯫ ꯅꯨꯄꯥꯗꯨꯒꯤ ꯈꯥꯎꯗ ꯌꯥꯝꯅ ꯉꯛꯂꯤꯕꯗꯤ ꯑꯃꯨꯛꯇ ꯇꯔꯦꯠ ꯍꯥꯠꯄ ꯉꯝꯕ ꯍꯥꯏꯅꯁꯨ ꯊꯥꯍꯧꯏ" ꯍꯥꯏꯅ ꯃꯈꯣꯏ ꯃꯌꯥꯝꯅ ꯅꯤꯡꯊꯧꯗ ꯄꯥꯎ ꯇꯝꯕꯗꯒꯤꯗꯤ ꯂꯝ ꯑꯗꯨꯒꯤ ꯅꯤꯡꯊꯧ ꯑꯗꯨꯅ, "ꯀꯔꯤꯅꯣꯅꯦ ꯍꯥꯏꯔꯤꯁꯤꯕꯣ? ꯀꯅꯥ ꯀꯅꯥ ꯂꯩ? ꯏꯅꯥ ꯏꯆꯥ, ꯇꯥꯔꯕ꯭ꯔꯥ? ꯅꯨꯄꯥꯗꯨ ꯑꯩꯒꯤ ꯅꯥꯛꯇ ꯄꯨꯔꯛꯎ ꯍꯧꯖꯤꯛꯃꯛ ꯊꯨꯅ꯫ ꯃꯁꯛ ꯑꯗꯣ ꯑꯃꯨꯛꯇ ꯌꯦꯡꯒꯦ" ꯍꯥꯏꯕꯗꯒꯤꯗꯤ ꯅꯤꯡꯊꯧꯒꯤ ꯃꯅꯥꯏꯁꯤꯡ ꯑꯗꯨ ꯅꯨꯄꯥꯗꯨ ꯀꯧꯕ ꯊꯥꯔꯛꯂꯝꯃꯤ꯫ ꯑꯁꯨꯝ ꯑꯁꯨꯝ ꯂꯥꯛꯄꯅ ꯃꯅꯥꯏꯁꯤꯡ ꯑꯗꯨ ꯅꯨꯄꯥꯗꯨꯒꯤ ꯃꯅꯥꯛꯇ ꯌꯧꯔꯛꯂꯦ꯫ ꯅꯨꯄꯥꯗꯨꯅ ꯑꯁꯨꯝ ꯆꯠꯂꯝꯕꯗꯒꯤ ꯎꯗꯨꯅ ꯅꯨꯄꯥꯗꯨꯒꯤ ꯃꯅꯥꯛꯇ ꯃꯅꯥꯏꯁꯤꯡ ꯑꯗꯨ ꯆꯪꯁꯤꯟꯗꯨꯅ, "ꯍꯦ ꯑꯀꯟꯕ, ꯅꯪꯕꯨ ꯏꯅꯤꯡꯊꯧꯅ ꯂꯥꯛꯇꯕ ꯌꯥꯗꯦ ꯍꯥꯏꯅ ꯍꯥꯏꯔꯤ꯫ ꯑꯗꯨꯅ ꯍꯧꯖꯤꯛꯃꯛ ꯀꯣꯅꯨꯡ ꯆꯠꯂꯁꯤ꯫ ꯑꯩꯈꯣꯏꯒꯤ ꯇꯨꯡ ꯏꯟꯕꯤꯔꯛꯎ꯫" ꯅꯨꯄꯥꯗꯨꯁꯨ ꯌꯥꯝꯅ ꯍꯔꯥꯎꯅ, "ꯍꯣꯏ, ꯌꯥꯏꯅꯦ, ꯂꯥꯛꯑꯣ, ꯂꯥꯛꯑꯣ, ꯍꯧꯖꯤꯛꯃꯛ ꯍꯦꯛ ꯆꯠꯂꯁꯤ" ꯍꯥꯏꯗꯨꯅ ꯅꯤꯡꯊꯧꯒꯤ ꯀꯣꯅꯨꯡ ꯑꯗꯨꯗ ꯅꯨꯄꯥꯗꯨ ꯃꯣꯟꯗꯥ ꯌꯥꯝꯅ ꯅꯨꯡꯉꯥꯏꯅ ꯂꯥꯛꯂꯝꯃꯤ꯫ ꯑꯁꯨꯝ ꯑꯁꯨꯝ ꯂꯥꯛꯄꯅ ꯅꯨꯄꯥ ꯑꯗꯨ ꯅꯤꯡꯊꯧꯒꯤ ꯀꯣꯅꯨꯡ ꯌꯧꯔꯛꯂꯦ꯫ ꯅꯨꯄꯥꯅ, "ꯏꯅꯤꯡꯊꯧ, ꯑꯃꯨꯛꯇ ꯆꯪꯖꯔꯛꯀꯦ꯫ ꯏꯅꯤꯡꯊꯧꯅ ꯅꯅꯥꯏ ꯑꯩꯕꯨ ꯀꯧꯕꯤꯕꯕꯨ?" "ꯅꯪ ꯂꯩ ꯏꯕꯨꯡꯉꯣ, ꯑꯃꯨꯛꯇ ꯇꯔꯦꯠ ꯍꯥꯠꯄ ꯉꯝꯃꯤ ꯍꯥꯏꯔꯤꯕ ꯅꯨꯄꯥꯁꯤ ꯆꯨꯝꯕ꯭ꯔꯥ?" "ꯑꯆꯨꯝꯕꯅꯤ ꯏꯅꯤꯡꯊꯧ꯫ ꯅꯅꯥꯏ ꯀꯔꯤ ꯇꯧꯖꯧ ꯍꯥꯏꯕꯅꯣ?" "ꯐꯔꯦ ꯐꯔꯦ, ꯑꯗꯨꯗꯤ ꯅꯤꯡꯊꯧ ꯑꯩꯅ ꯄꯥꯜꯂꯤꯕ ꯂꯝ ꯑꯁꯤꯗ ꯍꯤꯡꯆꯥꯕ ꯑꯅꯤꯈꯛ ꯂꯩꯔꯦ꯫ ꯍꯤꯡꯆꯥꯕ ꯑꯅꯤꯁꯤꯒꯤ ꯆꯥꯅꯕ ꯃꯤ ꯑꯃꯃꯝ ꯆꯥꯛꯊꯥꯛ ꯇꯝꯗꯨꯅ ꯂꯥꯛꯂꯤ꯫ ꯄꯨꯝꯅꯃꯛ ꯑꯁꯤ ꯀꯣꯛꯅꯅꯕ ꯅꯪ ꯍꯤꯡꯆꯥꯕ ꯑꯅꯤꯁꯤ ꯍꯥꯠꯄ ꯉꯝꯒꯗ꯭ꯔꯥ ꯍꯥꯏꯌꯨ꯫ ꯀꯔꯤꯒꯨꯝꯕ ꯅꯪꯅ ꯍꯤꯡꯆꯥꯕ ꯑꯅꯤꯁꯤ ꯍꯥꯠꯄ ꯉꯝꯂꯕꯗꯤ, ꯅꯤꯡꯊꯧ ꯑꯩꯒꯤ ꯏꯆꯥꯅꯨꯄꯤ ꯔꯥꯖꯀꯨꯃꯥꯔꯤ ꯑꯁꯦ ꯅꯪꯉꯣꯟꯗ ꯑꯍꯣꯡ ꯑꯍꯣꯡ ꯆꯥꯎꯅ ꯇꯝꯗꯨꯅ ꯄꯤꯒꯅꯤ꯫ ꯅꯪꯅ ꯄꯥꯝꯕ ꯁꯅꯥ ꯂꯨꯄꯥ ꯂꯟ ꯊꯨꯝ ꯂꯣꯏꯅ ꯄꯤꯒꯅꯤ꯫ ꯅꯪꯅꯕꯨꯅꯦ ꯍꯤꯡꯆꯥꯕ ꯑꯅꯤꯁꯦ ꯍꯦꯛ ꯍꯥꯠꯄ ꯉꯝꯒꯅꯤ ꯍꯥꯏꯔꯕꯗꯤ꯫" ꯅꯨꯄꯥ ꯑꯗꯨ ꯅꯤꯡꯊꯧꯒꯤ ꯋꯥꯗꯨ ꯇꯥꯕꯗꯨꯗ, "ꯏꯅꯤꯡꯊꯧ, ꯅꯅꯥꯏ ꯑꯩ ꯁꯣꯏꯗꯅ ꯉꯝꯖꯒꯅꯤ꯫ ꯍꯦꯔꯥ ꯄꯦꯠ ꯄꯦꯠ ꯂꯥꯎꯕ ꯍꯤꯡꯆꯥꯕ ꯑꯅꯤꯈꯛ ꯍꯥꯠꯄꯕꯨ ꯍꯧꯖꯤꯛꯃꯛꯅꯦ ꯍꯦꯛꯇ ꯍꯥꯠꯆꯧ ꯍꯥꯏꯕ ꯏꯅꯤꯡꯊꯧ꯫" ꯅꯤꯡꯊꯧ ꯑꯗꯨ ꯅꯨꯄꯥꯗꯨꯒꯤ ꯋꯥꯉꯥꯡ ꯑꯗꯨ ꯇꯥꯕꯗ ꯌꯥꯝꯅ ꯍꯔꯥꯎꯔꯝꯃꯤ꯫ ꯑꯗꯨꯗꯤ ꯅꯤꯡꯊꯧ ꯑꯗꯨꯅ, "ꯐꯔꯦ ꯐꯔꯦ, ꯉꯁꯤꯒꯤꯗꯤ ꯄꯣꯊꯥꯖꯔꯣ꯫" ꯑꯁꯨꯝ ꯇꯧꯗꯨꯅ ꯅꯨꯃꯤꯠꯇꯨꯃꯗꯤ ꯃꯅꯥꯏ ꯃꯁꯤꯡꯒ ꯊꯝꯗꯨꯅ, ꯁꯦꯕꯥꯔꯤ ꯃꯌꯥꯝꯒ ꯊꯝꯗꯨꯅ ꯌꯥꯝꯅ ꯅꯨꯡꯉꯥꯏꯅ ꯅꯨꯄꯥ ꯑꯗꯨ ꯑꯍꯤꯡꯗꯨꯃ ꯂꯦꯜꯂꯦ꯫ ꯅꯣꯡꯉꯥꯜꯂꯦ꯫ ꯅꯨꯄꯥ ꯑꯁꯤ ꯍꯤꯡꯆꯥꯕ ꯍꯥꯠꯄ ꯆꯠꯅꯕ ꯁꯦꯝ ꯁꯥꯕ ꯍꯧꯈ꯭ꯔꯦ꯫ ꯂꯥꯟꯃꯤꯅ ꯁꯦꯠꯀꯗꯕ ꯃꯐꯤ ꯃꯔꯣꯜꯁꯤꯡꯁꯨ ꯂꯣꯏꯅ ꯁꯦꯠꯆꯤꯟꯕ ꯂꯣꯏꯈ꯭ꯔꯦ꯫ ꯆꯥꯅ ꯊꯛꯅꯕ ꯈꯔꯁꯨ ꯌꯣꯝꯁꯤꯜꯂꯦ꯫ ꯃꯗꯨꯗꯒꯤꯗꯤ ꯅꯤꯡꯊꯧ ꯑꯗꯨꯅ, "ꯑꯀꯟꯕ ꯅꯨꯄꯥ, ꯅꯪꯅ ꯍꯤꯡꯆꯥꯕ ꯍꯥꯠꯄꯗ ꯈꯣꯡꯕꯨ ꯑꯣꯏꯅꯅꯕ ꯂꯥꯟꯃꯤ ꯀꯌꯥ ꯄꯥꯝꯃꯤ ꯍꯥꯏꯌꯨ꯫" "ꯏꯅꯤꯡꯊꯧ, ꯍꯤꯡꯆꯥꯕ ꯄꯦꯠ ꯄꯦꯠ ꯂꯥꯎꯕ ꯑꯅꯤꯈꯛ ꯍꯥꯠꯄꯁꯤꯗꯅꯦ ꯂꯥꯟꯃꯤꯒ ꯄꯨꯗꯅ ꯀꯔꯤ ꯇꯧꯗꯣꯏꯅꯣ? ꯑꯩ ꯏꯊꯟꯇ ꯆꯠꯂꯒꯅꯦ ꯑꯗꯨꯝ ꯍꯦꯛꯇ ꯍꯥꯠꯂꯒ ꯐꯠ ꯍꯜꯂꯛꯀꯦ꯫ ꯍꯤꯡꯆꯥꯕꯁꯤꯡꯒꯤ ꯂꯩꯐꯝꯗꯣ ꯃꯗꯨ ꯈꯛꯇ ꯅꯪꯅ ꯑꯩꯉꯣꯟꯗ ꯇꯥꯛꯄꯤꯌꯨ꯫" "ꯌꯥꯗꯦ, ꯌꯥꯗꯦ, ꯏꯕꯨꯡꯉꯣ꯫ ꯅꯇꯣꯝꯇ ꯆꯠꯈꯤꯕ ꯌꯥꯗꯦ꯫ ꯂꯝꯕꯤ ꯇꯥꯛꯅꯕ, ꯅꯪꯒꯤ ꯗꯣꯂꯥꯏ ꯊꯥꯡꯅꯕ ꯂꯥꯟꯃꯤ ꯈꯔ ꯄꯨꯈꯤꯗꯕ ꯌꯥꯔꯣꯏꯀꯣ꯫ ꯈꯨꯠꯁꯨ ꯈꯨꯠꯂꯥꯏꯁꯨꯅꯦ ꯈꯔ ꯄꯨꯈꯣ꯫" "ꯐꯒꯅꯤ, ꯅꯤꯡꯊꯧ꯫" ꯑꯁꯨꯝꯅ ꯍꯥꯏꯔꯒ ꯅꯨꯄꯥ ꯑꯁꯤ ꯅꯤꯡꯊꯧ ꯃꯅꯥꯏ ꯈꯔ ꯇꯧꯔꯒ ꯍꯤꯡꯆꯥꯕ ꯍꯥꯠꯄ ꯊꯣꯔꯛꯂꯦ꯫ ꯇꯥꯟꯖꯥ ꯑꯁꯤꯗ ꯅꯤꯡꯊꯧꯒꯤ ꯃꯆꯥꯅꯨꯄꯤ ꯔꯥꯖꯀꯨꯃꯥꯔꯤ ꯑꯗꯨꯅ ꯃꯍꯥꯛꯀꯤ ꯃꯄꯨꯔꯣꯏꯕ ꯑꯣꯏꯒꯗꯧꯔꯤꯕ ꯑꯀꯟꯕ ꯅꯨꯄꯥ ꯑꯗꯨ ꯃꯥꯏ ꯄꯥꯛꯂꯛꯎ ꯍꯥꯏꯅ ꯋꯥ ꯉꯥꯡꯕꯗꯤ ꯌꯥꯗꯕꯅꯤꯅ ꯏꯪꯒꯤꯠ ꯇꯧꯔꯛꯈꯤ꯫ ꯅꯨꯄꯥ ꯑꯗꯨ ꯌꯥꯝꯅ ꯍꯔꯥꯎꯅ ꯃꯃꯣꯟꯀ ꯅꯣꯛꯇꯨꯅ ꯍꯤꯡꯆꯥꯕ ꯑꯅꯤꯗꯨ ꯍꯥꯠꯅꯕ ꯊꯣꯔꯛꯂꯝꯃꯤ꯫ ꯑꯁꯨꯝꯅ ꯗꯣꯂꯥꯏ ꯇꯣꯡꯗꯨꯅ ꯅꯤꯡꯊꯧ ꯃꯅꯥꯏꯁꯤꯡꯗꯨꯒ ꯍꯤꯡꯆꯥꯕꯒꯤ ꯋꯥꯔꯤ ꯁꯥ ꯁꯥꯗꯨꯅ ꯅꯨꯄꯥ ꯑꯗꯨ ꯁꯨꯝ ꯂꯥꯛꯂꯦ꯫ ꯅꯨꯄꯥ ꯑꯗꯨꯅ, "ꯃꯅꯥꯏꯁꯥ, ꯀꯌꯥꯝ ꯋꯥꯠꯂꯤꯒꯦꯅꯦ ꯍꯤꯡꯆꯥꯕ ꯂꯩꯐꯝ ꯑꯁꯤ ꯌꯧꯒꯗꯕ? ꯑꯩꯗꯤꯅꯦ, ꯍꯤꯡꯆꯥꯕꯗꯣ ꯍꯥꯠꯅꯤꯡꯕꯅ ꯈꯨꯠꯁꯦ ꯃꯔꯦꯡ ꯃꯔꯦꯡ ꯆꯠꯂꯤꯃꯤ꯫" ꯅꯤꯡꯊꯧ ꯃꯅꯥꯏꯅ, "ꯌꯧꯒꯗꯧꯔꯦ ꯑꯀꯟꯕ꯫ ꯑꯥꯗ ꯎꯔꯤꯕ ꯁꯣꯡꯂꯕ ꯎꯃꯪ ꯑꯁꯤꯗꯅꯤ ꯍꯤꯡꯆꯥꯕ ꯑꯅꯤꯁꯤꯅ ꯂꯩꯔꯤꯕꯁꯤ꯫" "ꯑꯣ, ꯑꯗꯨꯗꯤ ꯈꯖꯤꯛꯇ ꯉꯥꯏꯁꯤꯜꯂꯛꯂꯦꯗꯅ꯫ ꯌꯥꯔꯦ, ꯌꯥꯔꯦ, ꯈꯔ ꯊꯨꯅ ꯆꯠꯂꯨ꯫" ꯑꯁꯨꯝ ꯑꯁꯨꯝ ꯂꯥꯛꯄꯅ ꯍꯤꯡꯆꯥꯕ ꯂꯩꯕ ꯃꯐꯝ ꯑꯗꯨ ꯅꯛꯁꯤꯜꯂꯛꯂꯝꯃꯤ꯫ ꯅꯨꯄꯥꯗꯨꯅ ꯑꯃꯨꯛ, "ꯉꯥꯏꯈꯣ, ꯅꯤꯡꯊꯧ ꯃꯅꯥꯏꯁꯥ, ꯉꯥꯏꯈꯣ꯫ ꯅꯈꯣꯏꯅꯦ, ꯃꯐꯝ ꯑꯁꯤꯗ ꯂꯩꯍꯧꯔꯣ꯫ ꯍꯤꯡꯆꯥꯕ ꯎꯕꯗꯅꯦ, ꯅꯣꯏ ꯂꯣꯏꯅ ꯀꯤꯔꯅꯤ꯫ ꯑꯩꯅꯦ, ꯏꯊꯟ ꯆꯪꯂꯒ ꯍꯦꯛꯇ ꯍꯥꯠꯂꯨꯔꯒꯦ꯫ ꯅꯣꯏ ꯌꯥꯎꯔꯒ ꯈꯨꯜꯂꯧ ꯄꯣꯠꯂꯧ ꯑꯣꯏꯅꯕꯅꯤ꯫ ꯑꯩꯅ ꯊꯣꯛꯂꯛꯄꯒꯅꯦ, ꯅꯈꯣꯏ ꯉꯥꯏꯅ ꯂꯩꯔꯝꯃꯨꯀꯣ ꯃꯐꯝ ꯑꯁꯤꯗ꯫" ꯅꯤꯡꯊꯧ ꯃꯅꯥꯏꯁꯤꯡ ꯑꯗꯨ ꯍꯔꯥꯎꯅ, "ꯐꯒꯅꯤ, ꯑꯀꯟꯕ ꯅꯨꯄꯥ꯫" ꯅꯨꯄꯥ ꯑꯗꯨꯗꯒꯤꯗꯤ ꯗꯣꯂꯥꯏꯗꯒꯤ ꯀꯨꯝꯊꯔꯒ ꯃꯊꯟꯇ ꯆꯪꯂꯛꯂꯤ꯫ ꯆꯪꯅ ꯆꯪꯅ ꯂꯝꯕꯤꯗ ꯇꯥꯕ ꯅꯨꯡ ꯈꯔ ꯃꯥꯒꯤ ꯈꯥꯎ ꯑꯗꯨꯗ ꯍꯥꯞꯆꯤꯜꯂꯤ꯫ ꯅꯨꯄꯥ ꯑꯗꯨꯅ ꯍꯤꯡꯆꯥꯕ ꯑꯅꯤꯗꯨ ꯀꯗꯥꯏꯗ ꯂꯩꯕꯒꯦ ꯍꯥꯏꯗꯨꯅ ꯀꯣꯌꯦꯡ ꯌꯦꯡꯕ ꯍꯧꯔꯛꯂꯝꯃꯤ꯫ ꯃꯗꯨꯗꯒꯤꯗꯤ ꯍꯤꯡꯆꯥꯕ ꯑꯅꯤꯗꯨ ꯎꯖꯥꯎ ꯎꯔꯦꯜ ꯑꯃꯒꯤ ꯃꯈꯣꯡꯗ ꯐꯖꯅ ꯇꯨꯝꯗꯨꯅ ꯒꯔ ꯒꯔ ꯅꯥꯈꯣꯗꯨꯅ ꯂꯩꯔꯝꯕ ꯑꯗꯨ ꯊꯦꯡꯅꯔꯦ꯫ ꯃꯗꯨꯗꯒꯤꯗꯤ ꯅꯨꯄꯥ ꯑꯗꯨꯅ ꯇꯨꯃꯤꯟꯅ ꯎꯖꯥꯎ ꯑꯗꯨꯗ ꯀꯥꯈꯠꯈ꯭ꯔꯦ꯫ ꯑꯗꯨꯒ ꯉꯥꯏꯍꯥꯛ ꯂꯩꯔꯒ ꯃꯥꯅ ꯍꯥꯞꯂꯛꯂꯤꯕ ꯅꯨꯡ ꯑꯗꯨ ꯑꯃ ꯂꯧꯊꯣꯛꯂꯒ ꯍꯤꯡꯆꯥꯕ ꯑꯃꯒꯤ ꯃꯀꯣꯛꯇ ꯊꯣꯝꯃꯤ꯫ ꯍꯤꯡꯆꯥꯕ ꯑꯗꯨ ꯐꯨꯛ ꯍꯧꯒꯠꯂꯛꯂꯒ ꯑꯇꯣꯞꯄ ꯍꯤꯡꯆꯥꯕ ꯑꯃꯗꯨꯗ, "ꯍꯦ ꯍꯤꯡꯆꯥꯕ, ꯀꯔꯤꯒꯤꯅꯣ ꯅꯪꯅ ꯇꯨꯝꯒꯦꯗꯤ ꯂꯩꯇꯗꯅ ꯑꯩ ꯀꯣꯛꯇ ꯊꯥꯔꯛꯂꯤꯕꯁꯦ? ꯅꯪ ꯑꯩꯕꯨ ꯎꯁꯤꯠꯇꯕ꯭ꯔꯣ?" ꯍꯤꯡꯆꯥꯕ ꯑꯃꯗꯨꯅ, "ꯀꯔꯤꯅꯣ ꯍꯥꯏꯔꯤꯁꯤꯕꯣ? ꯑꯩꯗꯤ ꯉꯁꯥꯏꯗꯒꯤ ꯇꯨꯝꯅ ꯂꯩꯔꯤꯌꯦ꯫ ꯅꯪꯉꯣꯟꯗ ꯀꯥꯏꯗꯒꯤ ꯊꯥꯕꯅꯣ ꯍꯥꯏꯔꯤꯁꯤꯕꯣ?" ꯍꯤꯡꯆꯥꯕ ꯑꯅꯤꯗꯨ ꯍꯥꯏꯐꯦꯠ ꯁꯥꯎꯅꯅ ꯑꯃꯨꯛ ꯇꯨꯝꯊꯅꯈ꯭ꯔꯦ꯫ ꯍꯤꯡꯆꯥꯕ ꯑꯅꯤꯗꯨ ꯑꯃꯨꯛ ꯇꯨꯝꯊꯈꯤꯕꯗꯒꯤꯗꯤ ꯅꯨꯄꯥꯗꯨꯅ ꯑꯃꯨꯛ ꯅꯨꯡ ꯑꯃ ꯂꯧꯊꯣꯛꯂꯒ ꯍꯤꯡꯆꯥꯕ ꯑꯃꯗꯨꯒꯤ ꯃꯀꯣꯛꯇ ꯑꯃꯨꯛ ꯊꯣꯝꯂꯝꯃꯤ꯫ ꯍꯤꯡꯆꯥꯕ ꯑꯃꯗꯨꯅ ꯐꯨꯛ ꯍꯧꯒꯠꯂꯒ ꯑꯃꯨꯛ, "ꯑꯦ, ꯍꯦ ꯍꯤꯡꯆꯥꯕ, ꯀꯔꯤꯒꯤꯅꯣ ꯅꯪꯅ ꯑꯩ ꯀꯣꯛꯇ ꯑꯃꯨꯛ ꯊꯥꯔꯛꯂꯤꯕꯗꯤ? ꯑꯩꯅ ꯅꯪꯉꯣꯟꯗ ꯊꯥꯗꯦ ꯍꯥꯏꯔꯦꯗꯅ꯫ ꯑꯩꯅ ꯊꯥꯗꯦ ꯍꯥꯏꯔꯒ ꯅꯪꯅ ꯑꯩꯉꯣꯟꯗ ꯂꯃꯟ ꯑꯃ ꯈꯨꯝꯂꯛꯏꯁꯤ ꯀꯔꯤꯒꯤꯅꯣꯕ?" ꯃꯗꯨꯗꯒꯤꯗꯤ ꯍꯤꯡꯆꯥꯕ ꯑꯃꯗꯨꯅ ꯑꯃꯨꯛ, ꯑꯩꯕꯨ ꯀꯥꯏꯗ ꯊꯥꯈ꯭ꯔꯒꯦ ꯍꯥꯏꯁꯤꯕꯣ? ꯑꯩꯁꯨ ꯉꯁꯥꯏꯗꯒꯤ ꯇꯨꯝꯂꯒ ꯂꯩꯔꯤꯁꯤꯅꯤ꯫" ꯍꯤꯡꯆꯥꯕ ꯑꯅꯤꯗꯨ ꯈꯔ ꯉꯥꯡꯅꯔꯝꯂꯒ ꯌꯥꯝꯅ ꯁꯥꯎꯅ ꯑꯃꯨꯛ ꯇꯨꯝꯅꯈ꯭ꯔꯦ꯫ ꯍꯤꯡꯆꯥꯕ ꯑꯅꯤꯗꯨꯅ ꯇꯨꯝꯈꯤꯕꯗꯨꯅ ꯅꯨꯄꯥꯗꯨꯅ ꯑꯃꯨꯛ ꯅꯨꯡ ꯑꯅꯤ ꯂꯧꯊꯣꯛꯂꯒ ꯍꯤꯡꯆꯥꯕ ꯑꯅꯤꯗꯨꯒꯤ ꯃꯀꯣꯛꯇ ꯅꯨꯡ ꯑꯃꯃꯝꯅ ꯊꯣꯝꯖꯤꯜꯂꯝꯃꯤ꯫ ꯃꯗꯨꯗꯒꯤꯗꯤ ꯍꯤꯡꯆꯥꯕ ꯑꯅꯤꯗꯨ ꯈꯪꯄ꯭ꯔꯦꯛ ꯈꯪꯅ ꯃꯤꯀꯞ ꯊꯣꯔꯛꯂꯝꯃꯤ꯫ ꯑꯗꯨꯒ ꯐꯨꯛ ꯍꯧꯒꯠꯅꯔꯒ ꯋꯥ ꯉꯥꯡꯅꯗꯕꯤꯗ ꯍꯦꯛꯇ ꯐꯨꯗꯅꯕ ꯍꯧꯔꯛꯂꯦ꯫ ꯎꯃꯪ ꯑꯗꯨꯒꯤ ꯃꯅꯥꯛꯇ ꯂꯩꯔꯝꯕ ꯄꯣꯠ ꯆꯩ, ꯎ ꯋꯥꯁꯤꯡ ꯑꯗꯨ ꯐꯨꯛ ꯐꯨꯛꯇꯅ ꯊꯣꯝꯗꯠꯅꯕ ꯍꯧꯔꯛꯂꯝꯃꯤ꯫ ꯎꯃꯪ ꯃꯅꯨꯡ ꯑꯗꯨ ꯍꯤꯡꯆꯥꯕ ꯑꯅꯤꯗꯨꯅ ꯐꯨꯅꯕꯒꯤ ꯃꯈꯣꯜꯅ ꯄꯨꯗ꯭ꯔꯣꯛ ꯄꯗ꯭ꯔꯥꯛ, ꯄꯨꯗ꯭ꯔꯨꯛ ꯄꯗ꯭ꯔꯥꯛ ꯑꯃꯨꯛ ꯇꯣꯏꯕ ꯂꯣꯏꯔꯦ꯫ ꯁꯣꯝꯗꯅ ꯅꯤꯡꯊꯧ ꯃꯅꯥꯏꯁꯤꯡ ꯑꯗꯨ ꯀꯤꯕꯅ ꯂꯣꯏꯔꯦ꯫ ꯎꯃꯪ ꯃꯅꯨꯡꯗ ꯇꯧꯔꯤꯕ ꯃꯑꯣꯡ ꯑꯗꯨ ꯇꯥꯕꯗ ꯍꯤꯡꯆꯥꯕ ꯑꯅꯤꯗꯨ ꯐꯖꯅ ꯐꯨꯅꯔꯦ꯫ ꯃꯕꯥꯅꯤ ꯂꯩꯕ ꯎꯃꯪ ꯑꯗꯨ ꯇꯪꯈꯥꯏ ꯑꯃꯃꯨꯛ ꯇꯨꯝꯈꯩ ꯎ ꯋꯥꯒ ꯂꯣꯏꯅ ꯐꯣꯏꯗꯠꯇꯨꯅ ꯑꯃꯨꯛ ꯇꯣꯏꯕ ꯂꯣꯏꯔꯦ꯫ ꯍꯤꯡꯆꯥꯕ ꯑꯅꯤꯗꯨ ꯐꯨꯅꯕ ꯌꯥꯕ ꯐꯨꯅꯔꯝꯂꯒ ꯋꯥꯔꯗꯨꯅ ꯄꯗ꯭ꯔꯥꯛ ꯄꯗ꯭ꯔꯥꯛ ꯇꯥꯗꯨꯅ ꯑꯃꯨꯛ ꯇꯨꯝꯊꯅꯈ꯭ꯔꯦ꯫ ꯇꯥꯟꯖꯥ ꯑꯗꯨꯗ ꯅꯨꯄꯥꯗꯨꯅ ꯎꯖꯥꯎ ꯎꯌꯣꯜ ꯑꯗꯨꯒꯤ ꯃꯈꯥꯗ ꯇꯞꯅ ꯀꯨꯝꯊꯔꯛꯂꯒ ꯅꯤꯡꯊꯧꯅ ꯄꯤꯔꯛꯄ ꯈꯨꯠꯂꯥꯏ ꯊꯥꯡ ꯑꯗꯨ ꯁꯠꯇꯣꯛꯂꯒ ꯍꯤꯡꯆꯥꯕ ꯑꯅꯤꯗꯨꯒꯤ ꯃꯀꯣꯛ ꯑꯅꯤꯃꯛꯇ ꯀꯛꯇꯨꯅ ꯍꯥꯠꯂꯦ꯫ ꯑꯗꯨꯗꯒꯤꯗꯤ ꯅꯨꯄꯥꯗꯨ ꯐꯜꯂꯒ ꯊꯣꯔꯛꯂꯦ ꯌꯥꯝꯅ ꯍꯔꯥꯎꯅ꯫ ꯅꯨꯄꯥꯗꯨꯅ ꯌꯥꯝꯅ ꯄꯣꯡꯅ ꯆꯥꯎꯅ ꯊꯣꯛꯂꯛꯄ ꯑꯗꯨꯗ ꯅꯤꯡꯊꯧ ꯃꯅꯥꯏꯁꯤꯡ ꯑꯗꯨ ꯄꯨꯡꯉꯛ ꯉꯛꯈ꯭ꯔꯦ꯫ ꯃꯗꯨꯗꯒꯤꯗꯤ ꯅꯨꯄꯥꯗꯨꯅ ꯃꯨꯛꯂꯒ ꯑꯁꯨꯝꯅ ꯍꯥꯏꯔꯛꯏ, "ꯅꯤꯡꯊꯧ ꯃꯅꯥꯏꯁꯥ, ꯍꯧꯖꯤꯛ ꯑꯩꯒ ꯍꯤꯡꯆꯥꯕ ꯑꯅꯤꯗꯨꯒ ꯐꯨꯅꯕꯗꯨ ꯅꯈꯣꯏ ꯇꯥꯍꯧꯕ꯭ꯔꯣ?" ꯅꯤꯡꯊꯧ ꯃꯅꯥꯏꯁꯤꯡ ꯑꯗꯨꯅ, "ꯎꯝ, ꯇꯥꯍꯧꯋꯦ ꯑꯀꯟꯕ ꯅꯨꯄꯥ꯫ ꯎꯃꯪ ꯃꯅꯨꯡꯗ ꯍꯧꯕ ꯎ ꯋꯥ ꯑꯃꯠꯇ ꯂꯩꯔꯝꯃꯔꯣꯏꯕꯨ꯫ ꯎ ꯋꯥ ꯐꯨꯛꯄꯒꯤ ꯊꯨꯗꯦꯛꯄꯒꯤ ꯃꯈꯣꯜꯒ ꯌꯥꯝꯅ ꯇꯥꯈ꯭ꯔꯦ꯫" ꯅꯨꯄꯥꯗꯨꯅ ꯑꯃꯨꯛ, "ꯍꯤꯡꯆꯥꯕ ꯑꯅꯤꯗꯨꯁꯨꯅꯦ ꯐꯖꯅꯗꯤ ꯀꯜꯂꯤꯍꯦ꯫ ꯃꯁꯤꯗꯤ ꯍꯥꯏꯗꯅꯅꯦ ꯑꯩꯅ ꯁꯥꯎꯔꯛꯇꯅ ꯂꯩꯔꯝ ꯂꯩꯔꯝꯕ ꯎ ꯋꯥꯁꯤꯡ ꯑꯗꯣ ꯐꯨꯛ ꯐꯨꯛꯂꯒꯅꯦ ꯍꯦꯛꯇꯅꯦ ꯀꯟꯊꯕ ꯍꯧꯔꯕꯅꯤ꯫ ꯌꯥꯔꯦ ꯌꯥꯔꯦ, ꯆꯠꯂꯣ ꯆꯠꯂꯣ, ꯍꯤꯡꯆꯥꯕ ꯑꯅꯤꯗꯨꯁꯨꯅꯦ ꯁꯤꯍꯧꯔꯕꯅꯤ꯫ ꯃꯀꯣꯛ ꯑꯅꯤꯃꯛꯅꯦ ꯀꯛꯊꯠꯂꯒ ꯊꯝꯃꯝꯕꯅꯤ꯫ ꯂꯧꯊꯣꯛꯎꯔꯣ ꯆꯠꯂꯣ꯫" ꯑꯁꯨꯝ ꯇꯧꯅ ꯅꯤꯡꯊꯧ ꯃꯅꯥꯏꯁꯤꯡ ꯑꯗꯨꯅ ꯍꯤꯡꯆꯥꯕ ꯑꯅꯤꯒꯤ ꯃꯀꯣꯛ ꯑꯗꯨ ꯄꯨꯗꯨꯅ ꯅꯤꯡꯊꯧꯒꯤ ꯀꯣꯅꯨꯡ ꯇꯝꯅ ꯑꯃꯨꯛ ꯍꯜꯂꯛꯂꯦ꯫ ꯅꯤꯡꯊꯧꯒꯤ ꯀꯣꯅꯨꯡ ꯌꯧꯔꯦ꯫ ꯅꯤꯡꯊꯧꯒꯤ ꯃꯅꯥꯏꯁꯤꯡ ꯑꯗꯨꯅ ꯅꯤꯡꯊꯧꯗ ꯊꯣꯛꯈ꯭ꯔꯤꯕ ꯋꯥꯔꯤ ꯄꯨꯝꯕ ꯑꯃꯠꯇ ꯆꯤꯠꯊꯗꯅ ꯂꯣꯏꯅ ꯇꯝꯂꯦ꯫ ꯑꯗꯨꯗꯒꯤꯗꯤ ꯅꯤꯡꯊꯧ ꯑꯗꯨꯅ ꯍꯤꯡꯆꯥꯕ ꯑꯅꯤꯗꯨ ꯍꯥꯠꯂꯦ ꯇꯥꯕꯗꯒꯤ ꯄꯦꯟꯕꯗꯒꯤ ꯅꯨꯄꯥꯗꯨꯗ ꯃꯆꯥꯅꯨꯄꯤ ꯃꯁꯛ ꯃꯇꯧ ꯐꯖꯕꯤ ꯔꯥꯖꯀꯨꯃꯥꯔꯤ ꯑꯗꯨ ꯑꯋꯣꯡ ꯑꯋꯣꯟ ꯆꯥꯎꯅ ꯇꯝꯗꯨꯅ ꯅꯨꯄꯥꯗꯨꯗ ꯂꯨꯍꯣꯡꯕꯤꯔꯦ꯫ ꯃꯗꯨꯗꯒꯤꯗꯤ ꯃꯥꯅ ꯅꯨꯄꯥꯗꯨꯗ ꯃꯥꯒꯤ ꯂꯩꯕꯥꯛ ꯇꯪꯈꯥꯏ ꯑꯃꯁꯨ ꯄꯤꯗꯨꯅ, ꯃꯔꯜ ꯃꯊꯨꯝ, ꯃꯅꯥ ꯃꯊꯨꯝ, ꯁꯅꯥ ꯂꯨꯄꯥ ꯄꯤꯗꯨꯅ ꯔꯥꯖꯀꯩꯅ꯭ꯌꯥꯗꯨꯒ ꯂꯩꯃꯤꯟꯅꯗꯨꯅ ꯅꯨꯡꯉꯥꯏꯅ ꯄꯥꯟꯈꯤꯔꯝꯃꯤ꯫ ꯑꯁꯨꯝꯅ ꯂꯧꯁꯤꯡ ꯂꯩꯕ ꯅꯨꯄꯥ ꯑꯗꯨꯒ ꯔꯥꯖꯀꯩꯅ꯭ꯌꯥꯗꯨꯒ ꯅꯨꯡꯉꯥꯏꯅ ꯋꯥꯠꯇ ꯄꯥꯗꯅ ꯃꯆꯥ ꯃꯁꯨ ꯄꯣꯛꯇꯨꯅ ꯌꯥꯏꯐ ꯅꯨꯡꯉꯥꯏꯅ ꯄꯥꯟꯈꯤꯔꯝꯃꯤ꯫